hꯧꯖꯤꯛ ꯃꯛꯁꯨ national highway ꯁꯤꯅ ꯃꯄꯨꯡ ꯐꯥꯅ free movement ꯑꯃꯗ ꯆꯠꯅꯔꯤꯕꯅꯤꯅ ꯍꯧꯖꯤꯛ ꯂꯩꯔꯤꯕ situation ꯁꯤꯗ ꯑꯥꯏꯟ ꯌꯥꯗꯕ ꯇꯧꯔꯤꯕ ꯊꯕꯛ ꯊꯧꯑꯣꯡ ꯃꯌꯥꯝꯁꯦ ꯑꯥꯏꯟꯒꯤ ꯃꯇꯨꯡ ꯏꯟꯅ ꯊꯕꯛ ꯂꯧꯈꯠꯂꯕ꯭ꯔꯥ ꯍꯥꯏꯕꯗꯨꯅꯤ ꯑꯣꯖꯥ ꯀꯃꯥꯏꯅ ꯇꯧꯕꯤꯅꯤꯡꯉꯤ ꯁ꯭ꯋꯥꯏꯗ ꯃꯗꯨꯃꯛꯅꯤ ꯁꯅꯥ ꯑꯩꯈꯣꯏꯒꯤ ꯕꯪꯀꯔ ꯊꯨꯒꯥꯏꯔꯦ ꯍꯥꯏꯕ ꯕꯪꯀꯔ ꯑꯃꯅꯤ ꯐꯣꯇꯣ ꯑꯃ ꯊꯥꯒꯠꯄꯗꯨꯅꯗꯤ ꯑꯣꯏꯕ ꯌꯥꯕ ꯅꯠꯇꯦꯀꯣ ꯑꯩꯈꯣꯏ ꯂꯩꯔꯤꯕ ꯀꯩꯅꯣꯁꯤꯡꯁꯤꯗ ꯑꯩꯈꯣꯏꯒꯤ ꯀꯨꯀꯤꯖꯣꯒꯤ ꯂꯩꯔꯤꯕ ꯁꯣ ꯀꯣꯜ ꯃꯣꯏꯒꯤ ꯀꯝꯃ꯭ꯌꯨꯅꯤꯇꯤꯒꯤ ꯂꯩꯔꯤꯕ ꯑꯦꯔꯤꯌꯥꯁꯤꯡꯁꯦ ꯕꯪꯀꯔ ꯁꯥꯖꯤꯜꯂꯒ ꯃꯌꯥꯝ ꯑꯃ ꯂꯩꯕꯁꯤ ꯃꯅꯨꯡ ꯍꯟꯅ ꯆꯪꯗꯕꯤꯗ ꯃꯄꯥ ꯑꯃ ꯑꯩꯈꯣꯏꯒꯤ ꯂꯝꯕꯤ ꯃꯄꯥꯟꯗ ꯂꯩꯕ ꯀꯩꯒꯨꯝꯕ ꯊꯨꯒꯥꯏꯔꯒ ꯐꯣꯇꯣ ꯅꯝꯕꯗꯨꯗꯤ ꯑꯣꯏꯕ ꯌꯥꯕ ꯅꯠꯇꯦ ꯑꯗꯨꯃꯛꯅꯅꯤ ꯉꯁꯥꯏꯒꯤ ꯁꯦꯅꯥꯄꯇꯤꯗ ꯑꯩꯈꯣꯏꯒꯤ ꯈꯨꯟꯖꯥꯁꯤꯡꯒ ꯑꯁꯥꯝ ꯔꯥꯏꯐꯜ ꯃꯨꯛꯅꯗꯨꯅ ꯀꯩꯅꯣ ꯑꯩꯈꯣꯏꯒꯤ ꯃꯣꯏꯒꯤ ꯀꯩꯅꯣꯁꯤꯡꯗꯨ ꯊꯨꯒꯥꯏ ꯈꯣꯠꯂꯦ ꯍꯥꯏꯔꯤꯕ ꯀꯩꯅꯣꯁꯤ ꯍꯥꯏꯕꯗꯤ ꯄ꯭ꯔꯖꯥ ꯑꯃꯒꯤ ꯑꯣꯏꯕ ꯑꯄꯥꯝꯕ ꯆꯤꯡꯒꯤ ꯑꯣꯏꯒꯦꯔꯥ ꯑꯩꯈꯣꯏꯒꯤ ꯇꯝꯄꯥꯛꯀꯤ ꯑꯣꯏꯒꯦꯔꯥ ꯑꯦꯅꯤ ꯀꯝꯃ꯭ꯌꯨꯅꯤꯇꯤ ꯑꯃꯒꯤ ꯑꯣꯏꯒꯦꯔꯥ ꯃꯅꯤꯄꯨꯔꯒꯤꯗ ꯂꯩꯔꯤꯕ ꯈꯨꯟꯗꯥꯃꯤꯟꯅꯔꯤꯕ ꯄꯨꯂꯞꯁꯤ ꯏꯟꯗꯤꯖꯤꯅꯁ ꯑꯣꯏꯕ ꯑꯩꯈꯣꯏ ꯃꯌꯥꯝ ꯄꯨꯂꯞꯁꯤꯒꯤ ꯀꯩꯅꯣꯁꯤꯗ ꯑꯩꯈꯣꯏꯒꯤ ꯑꯁꯥꯝ ꯔꯥꯏꯐꯜꯅ ꯇꯧꯐꯝ ꯊꯣꯛꯄ ꯃꯤꯠꯌꯦꯡ ꯑꯃꯠꯇꯗ ꯌꯦꯡꯕ ꯀꯩꯅꯣꯗꯨ ꯇꯧꯕꯤꯌꯨ ꯍꯥꯏꯕꯅꯦꯕ ꯑꯃꯗ ꯃꯤꯆꯪ ꯃꯤꯈꯥꯏ ꯅꯥꯏꯔꯒ ꯑꯃꯒ ꯍꯥꯠꯇꯣꯛꯅꯍꯟꯕ ꯑꯃꯒ ꯐꯨꯅꯍꯟꯕꯒꯤ ꯀꯩꯅꯣꯔꯣꯝꯗ ꯆꯠꯂꯕꯗꯤ ꯄ꯭ꯔꯖꯥ ꯑꯝꯇꯅ ꯌꯥꯕ ꯍꯥꯏꯗꯤ ꯌꯥꯅꯤꯡꯕ ꯑꯗꯨꯒꯤ ꯀꯩꯅꯣꯗꯨꯗꯤ ꯐꯣꯡꯗꯣꯔꯛꯑꯣꯏꯕꯀꯣ ꯌꯥꯅꯤꯡꯗꯦ ꯍꯥꯏꯕꯗꯨ ꯑꯗꯨꯗꯤ ꯑꯗꯨꯝ ꯃꯁꯥꯃꯛꯅ ꯐꯣꯡꯗꯣꯔꯛꯄ ꯇꯥꯕꯅꯤ ꯑꯗꯨꯅ ꯉꯁꯤꯒꯤ ꯂꯩꯔꯤꯕ ꯀꯩꯅꯣꯁꯤꯡꯁꯤꯗ ꯃꯥꯒꯤ ꯔꯣꯜ ꯂꯧꯐꯝ ꯊꯣꯛꯄ ꯑꯁꯥꯝ ꯔꯥꯏꯐꯜꯁꯤꯡꯅ ꯂꯧꯒꯗꯕ ꯑꯩꯈꯣꯏꯒꯤ ꯁꯤꯀ꯭ꯌꯨꯔꯤꯇꯤꯒꯤ ꯑꯣꯏꯒꯦꯔꯥ ꯑꯩꯈꯣꯏꯒꯤ ꯀꯥꯡꯂꯨꯞ ꯑꯃꯒꯒꯤ ꯃꯔꯛꯇ ꯑꯣꯏꯒꯦꯔꯥ ꯃꯁꯤꯒꯤ ꯂꯧꯐꯝ ꯊꯣꯛꯄ ꯔꯣꯜꯁꯤꯡꯁꯦ ꯃꯇꯤꯛ ꯆꯥꯅ ꯀꯩꯅꯣ ꯑꯣꯏꯅ ꯕꯥꯏꯁ ꯅꯥꯏꯗꯕꯒꯤ ꯄꯣꯠꯇ ꯂꯧꯕꯤꯌꯨ ꯍꯥꯏꯕꯅꯦꯕ ꯑꯗꯨ ꯅꯠꯇꯕꯤꯗ ꯀꯝꯃ꯭ꯌꯨꯅꯤꯇꯤ ꯑꯃꯗ ꯇꯣꯡꯈꯠꯂꯒ ꯀꯝꯃ꯭ꯌꯨꯅꯤꯇꯤ ꯑꯃꯗ ꯀꯩꯅꯣ ꯇꯧꯁꯟꯕ ꯅꯠꯇ꯭ꯔꯒ ꯑꯃꯗ ꯑꯃ ꯀꯩꯅꯣ ꯇꯧꯕꯒꯤ ꯊꯕꯛꯁꯦ ꯇꯣꯛꯄꯤꯌꯨ ꯍꯥꯏꯕꯅꯦꯕ ꯑꯩꯈꯣꯏ ꯈꯨꯟꯖꯥꯁꯤꯡ ꯄ꯭ꯔꯖꯥꯁꯤꯡꯁꯤꯅ ꯍꯥꯏꯔꯤꯕꯁꯦ ꯑꯗꯨꯅ ꯃꯁꯤ ꯃꯅꯤꯄꯨꯔꯒꯤ ꯑꯣꯏꯅ ꯑꯣꯚꯔꯑꯣꯜ ꯌꯦꯡꯕ ꯃꯇꯝꯗ ꯃꯦ ꯊꯥꯔꯠꯀꯤ ꯂꯥꯟꯗꯁꯨ ꯃꯤꯌꯥꯝ ꯄ꯭ꯔꯖꯥꯅ ꯑꯗꯨꯝ ꯎꯕꯤꯈ꯭ꯔꯕ ꯑꯩꯈꯣꯏ ꯄ꯭ꯔꯨꯐ ꯃꯌꯥꯝ ꯑꯃ ꯂꯩꯈ꯭ꯔꯕꯅꯤꯀꯣ ꯃꯁꯤꯗ ꯃꯥꯒꯤ ꯁꯦꯛꯁꯟ ꯃꯥꯒꯤ ꯀꯩꯅꯣ ꯂꯩꯔꯤꯕ ꯀꯩꯅꯣꯁꯤꯡꯁꯤꯗ ꯑꯗꯨꯅ ꯉꯁꯤꯒꯤ ꯂꯥꯛꯏꯕ ꯀꯩꯅꯣꯁꯤꯡꯁꯤꯗꯗꯤ ꯑꯩꯈꯣꯏꯒꯤ ꯅꯣꯡꯃꯩ ꯀꯥꯞꯇꯕꯒꯤ ꯀꯩꯅꯣꯁꯤꯡꯁꯤ ꯑꯩꯈꯣꯏ ꯌꯦꯡꯉꯛꯄ ꯃꯇꯝꯗꯗꯤ ꯉꯁꯥꯏꯒꯤ ꯈꯨꯠꯂꯥꯏ ꯄꯥꯏꯔꯤꯕ ꯀꯩꯅꯣꯁꯤꯡ ꯑꯣꯄꯟ ꯑꯣꯏꯅ ꯆꯠꯂꯤꯕꯁꯦ ꯃꯁꯤ ꯉꯁꯥꯏ ꯁꯨꯗ ꯂꯩꯔꯤꯕ ꯑꯃꯗꯤ ꯑꯩꯈꯣꯏ ꯀꯨꯀꯤꯖꯣꯒꯤ ꯂꯩꯔꯤꯕꯁꯤ ꯑꯩꯈꯣꯏ ꯃꯃꯥꯡꯗꯁꯨ ꯚꯥꯏꯔꯦꯜ ꯆꯠꯈ꯭ꯔꯕꯅꯤ ꯑꯩꯈꯣꯏ ꯐꯨꯇꯦꯖ ꯃꯈꯩꯁꯤ ꯎꯠꯇꯨꯅ ꯑꯗꯣ ꯑꯣꯄꯟꯂꯤ ꯆꯠꯄꯁꯤꯗ ꯑꯦꯛꯁꯟꯁꯤ ꯑꯃꯠꯇ ꯂꯧꯈꯠꯂꯛꯇꯕ ꯑꯃꯗꯤ ꯉꯁꯥꯏꯒꯤ ꯄ꯭ꯔꯖꯥꯅ ꯑꯦꯛꯁꯟ ꯂꯧꯕꯤꯌꯨ ꯃꯁꯤꯁꯤ ꯀꯩꯅꯣ ꯇꯧꯕꯤꯌꯨ ꯍꯥꯏꯕꯁꯦ ꯃꯁꯤ ꯂꯧꯈꯠꯂꯛꯇꯕ ꯃꯔꯝ ꯑꯣꯏꯗꯨꯅ ꯉꯁꯤ ꯅꯣꯡꯃꯒꯤ ꯍꯦꯟꯒꯠꯂꯛꯄ ꯃꯑꯣꯡꯗ ꯂꯥꯛꯑꯦꯕ ꯑꯗꯨ ꯑꯣꯏꯕ ꯇꯥꯔꯗꯤ ꯉꯁꯥꯏꯒꯤ ꯄꯤ ꯑꯥꯔ ꯂꯥꯛꯁꯅꯨ ꯑꯗꯒꯤ ꯅꯠꯇ꯭ꯔꯒ ꯄꯣꯄꯨꯂꯔ ꯒꯣꯔꯃꯦꯟ ꯂꯩꯁꯅꯨ ꯄ꯭ꯔꯖꯥ ꯃꯤꯌꯥꯝꯒꯤ ꯑꯄꯥꯝꯕꯗꯨ ꯇꯧꯗꯕ ꯇꯥꯔꯗꯤ ꯄ꯭ꯔꯖꯥ ꯃꯤꯌꯥꯝꯅ ꯄꯥꯝꯃꯤꯕꯁꯤ ꯑꯩꯈꯣꯏꯒꯤ ꯑꯦꯛꯁꯟꯗꯨ ꯂꯧꯈꯠꯄꯤꯌꯨ ꯑꯃꯗꯤ ꯃꯔꯥꯜ ꯂꯩꯕꯁꯤꯡꯗꯨ ꯐꯒꯠꯂꯨ ꯃꯇꯤꯛ ꯆꯥꯕ ꯀꯩꯅꯣ ꯄꯤꯌꯨ ꯍꯥꯏꯕꯅꯦꯕ ꯑꯗꯨꯒꯤ ꯀꯩꯅꯣꯁꯤꯡꯁꯨ ꯂꯥꯛꯇꯕ ꯇꯥꯔꯗꯤ ꯑꯩꯈꯣꯏꯒꯤ ꯂꯩꯃꯤꯟꯅꯗꯣꯔꯤꯕ ꯀꯥꯡꯂꯨꯞ ꯐꯤꯔꯨꯞ ꯃꯁꯦꯟꯁꯤꯗ ꯉꯥꯏꯍꯥꯛ ꯂꯩꯇꯅ ꯑꯩꯈꯣꯏꯒꯤ ꯊꯣꯛꯂꯛꯄ ꯏꯔꯥꯡꯁꯤꯅ ꯁꯥꯟꯇꯤ ꯑꯣꯏꯅ ꯂꯥꯛꯄꯗꯨꯗꯤ ꯋꯦ ꯐꯣꯔꯋꯥꯔꯗ ꯑꯃꯗꯤ ꯑꯣꯏꯔꯣꯏꯕ ꯑꯗꯨꯅ ꯃꯁꯤꯒꯤ ꯋꯥꯔꯣꯏꯁꯤꯟ ꯑꯃ ꯇꯪ ꯇꯥꯕ ꯑꯃ ꯄꯨꯔꯛꯄꯁꯤꯅꯤ ꯄ꯭ꯔꯖꯥ ꯃꯌꯥꯝꯅ ꯄꯥꯝꯃꯤꯁꯦ ꯉꯁꯤ ꯀꯥꯞꯄꯛꯏꯕ ꯅꯣꯡꯃꯩ ꯉꯁꯤ ꯀꯤꯗꯅꯦꯞ ꯇꯧꯔꯤꯕ ꯀꯩꯅꯣꯁꯤꯡꯁꯤ ꯀꯅꯥꯒꯤ ꯃꯈꯥꯗ ꯇꯧꯍꯟꯕꯅꯣ ꯃꯁꯤ ꯀꯌꯥꯝ ꯀꯨꯏꯅ ꯌꯦꯡꯉꯒ ꯂꯩꯗꯣꯔꯤꯕꯅꯣ ꯍꯥꯏꯕꯒꯤ ꯑꯆꯧꯕ ꯋꯥꯍꯪ ꯑꯃ ꯂꯥꯛꯏ ꯍꯧꯖꯤꯛ ꯆꯍꯤ 3 ꯐꯥꯖꯤꯜꯂꯛꯇꯣꯔꯦ ꯃꯦ ꯊꯥꯔꯠꯇꯒꯤ ꯍꯧꯖꯤꯛ ꯀꯩꯅꯣ ꯇꯧꯔꯤꯕ ꯏꯔꯥꯡꯁꯤꯒꯤ ꯃꯊꯪ ꯃꯩꯔꯤꯛꯇꯒꯤ ꯃꯩꯖꯥꯎ ꯑꯗꯨꯝ ꯃꯊꯪ ꯃꯩꯁꯤ ꯆꯨꯁꯜꯂꯛꯑꯒ ꯍꯧꯖꯤꯛ ꯅꯥꯒꯥ ꯀꯝꯃ꯭ꯌꯨꯅꯤꯇꯤ ꯇꯥꯡꯈꯨꯜꯒꯤ ꯀꯩꯅꯣꯗꯁꯨ ꯍꯦꯛ ꯇꯧꯁꯟꯕ ꯑꯃꯗꯤ ꯑꯃꯗ ꯍꯦꯛ ꯇꯧꯕꯁꯤ ꯂꯦꯞꯇ꯭ꯔꯤꯕ ꯑꯗꯨ ꯑꯣꯏꯕ ꯇꯥꯔꯗꯤ ꯆꯠꯊꯔꯤꯕ ꯂꯥꯂꯣꯡꯁꯤꯡꯁꯦ ꯃꯁꯤ ꯃꯨꯟꯅ ꯔꯨꯠ ꯀꯣꯁꯁꯤ ꯈꯪꯕ ꯑꯃ ꯃꯊꯧ ꯌꯥꯝꯅ ꯇꯥꯏ ꯔꯨꯠ ꯀꯣꯁꯀꯤ ꯀꯩꯅꯣꯁꯤꯡ ꯃꯁꯤ ꯈꯪꯉꯕ ꯃꯇꯨꯡꯗ ꯔꯨꯠ ꯀꯣꯁꯁꯤꯡꯁꯤ ꯀꯩꯅꯣꯁꯤ ꯀꯔꯝꯍꯥꯏꯅ ꯊꯥꯗꯣꯛꯄ ꯌꯥꯒꯗꯅꯣ ꯑꯩꯈꯣꯏ ꯃꯅꯤꯄꯨꯔꯗ ꯂꯩꯃꯤꯟꯅꯔꯤꯕ ꯀꯥꯡꯂꯨꯞ ꯐꯤꯔꯨꯞꯁꯤꯡꯁꯤꯗ ꯁꯤꯡꯆꯦꯞ ꯊꯥꯔꯤꯕꯁꯤ ꯀꯅꯥꯅꯣ ꯍꯥꯏꯕꯒꯤ ꯋꯥꯍꯪꯁꯤ ꯑꯆꯧꯕ ꯅꯣꯡꯃ ꯍꯦꯟꯒꯠꯂꯦꯅ